와우 와우 ꯐꯖꯔꯦ ꯐꯖꯔꯦ ꯁꯤ ꯁ꯭ꯄꯣꯠꯁꯤꯗ ꯁꯤꯁꯦ ꯂꯦꯛꯅꯤ ꯀꯨꯟꯃꯤꯡꯗ ꯂꯩꯕ ꯂꯦꯛꯅꯤ ꯂꯣꯛꯇꯥꯛꯀꯨꯝꯕ ꯂꯦꯛ ꯑꯃꯅꯤ ꯌꯥꯝ ꯐꯖꯕ ꯑꯩꯅ ꯇꯝꯂꯤꯕ ꯌꯨꯅꯤꯚꯔꯁꯤꯇꯤꯁꯤꯗꯒꯤ ꯀꯤꯂꯣꯃꯤꯇꯔ 5-6-7 ꯃꯨꯛ ꯆꯠꯂꯒ ꯂꯩꯕ ꯂꯦꯛ ꯑꯃꯅꯤ ꯁꯦ ꯌꯥꯝꯅ ꯐꯖꯩ ꯍꯧꯖꯤꯛ ꯅꯨꯡꯗꯥꯡ ꯋꯥꯏꯔꯝꯅꯤ ꯅꯨꯡꯗꯥꯡ ꯋꯥꯏꯔꯝꯒꯤ ꯌꯥꯝ ꯁꯟꯁꯦꯠ ꯚ꯭ꯌꯨꯁꯦ ꯌꯥꯝ ꯐꯖꯩ ꯑꯗꯣ ꯑꯩ DSLR ꯄꯥꯏꯔꯛꯍꯧꯗ꯭ꯔꯦ ꯗ꯭ꯔꯣꯟꯁꯨ ꯄꯥꯏꯔꯛꯍꯧꯗ꯭ꯔꯦ ꯑꯩ ꯄꯥꯏꯔꯝꯃꯒꯗꯤ ꯈꯨꯗꯛꯀꯤ ꯄ꯭ꯂꯥꯟꯅꯤ ꯏꯃꯥꯟꯅꯕ ꯑꯃꯅ ꯆꯠꯂꯨꯁꯦꯅ ꯃꯥꯏ ꯒꯥꯔꯤꯗ ꯂꯧꯕ ꯂꯥꯛꯄꯗꯒꯤ ꯆꯠꯄꯅꯦ ꯁꯤ ꯃꯐꯝꯁꯦ ꯌꯥꯝ ꯐꯖꯩ ꯑꯀꯣꯏꯕꯁꯦ ꯌꯦꯡꯉꯨ ꯑꯩꯈꯣꯏ ꯃꯅꯤꯄꯨꯔꯤ ꯏꯆꯤꯜ ꯏꯅꯥꯎ ꯃꯌꯥꯝ DSLR ꯒꯦꯡ ꯃꯌꯥꯝ ꯄꯨꯔꯗꯤ ꯃꯐꯝꯁꯤꯗꯒꯤ ꯍꯜꯂꯨ ꯌꯥꯔꯔꯣꯏ ꯆꯨꯝꯕꯨ ꯑꯩꯅ ꯍꯥꯏꯁꯦ ꯗ꯭ꯔꯣꯟ ꯑꯃꯁꯨ ꯄꯥꯏꯔꯦ ꯑꯩ ꯃꯊꯛꯁꯤꯗ ꯐꯣꯇꯣ ꯁꯣꯠ ꯇꯧꯕ ꯃꯤ ꯃꯌꯥꯝ ꯑꯃꯁꯨ ꯂꯥꯛꯅꯔꯤ ꯐꯣꯇꯣ ꯃꯌꯥꯝ ꯇꯧꯅꯔꯤ ꯑꯗꯒꯤ ꯁꯤꯗ ꯐꯣꯇꯣꯁꯦ ꯂꯦꯞꯄꯒ ꯃꯤ ꯃꯌꯥꯝꯁꯦ ꯁꯟꯁꯦꯠ ꯅꯨꯃꯤꯠ ꯇꯥꯁꯜꯂꯛꯄꯒꯤ ꯚ꯭ꯌꯨꯁꯦ ꯐꯣꯇꯣ ꯀꯥꯞꯄꯤ ꯃꯐꯝꯁꯤꯗ ꯁꯥꯎꯔ ꯄꯥꯏꯈ꯭ꯔꯦ 와우 फजमले मफमसे कमाय तौरी सिदा कैमरा मरम साम बु लाक्तरे मफमसे याम पेलोइदौरी放百世的文墨，顶多算个文弱书生。心里的猛虎在细嗅着蔷薇，也难得会让自己魂魄出征。躲在那荷花叶泛舟的姑娘，哎，你是否不愿收吧？迷离看淡薄了，但我的目标是登上那时代周刊，呈现在暂时还清澈的眼睛，记录下清晨拍故事的点滴，包袱都减轻。Playground，是时候说出你的愿望。Oh yeah yeah，我需要变更强的配方。Oh Isabel，我不是在说欧洲妹，看天空飞啊飞，没人敢上我的飞。传说中生活在阿尔卑斯的山脉，是有着 butterfly， 虚荣华丽发着呆。There's a universe inside you, so won't you wake up now and see? Don't hide away the things you're feeling, unlock your mind and lose the key. There's a universe inside you, you should never have to hide. I can see the stars inside you,